ꯑꯍꯥꯟꯕꯃꯛꯇꯗ ꯃꯤꯔꯦꯜꯒꯤ ꯃꯤꯡꯁꯦꯜꯒꯤ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝꯅꯣꯛꯆꯦ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯔꯤ ꯍꯥꯏꯔꯤꯕ ꯋꯥꯔꯤ ꯑꯁꯤ 30 ꯁꯨꯕ ꯁꯔꯨꯛ ꯑꯗꯨ ꯄꯨꯗꯨꯅ ꯂꯥꯛꯆꯩ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯉꯪꯔꯥꯅꯕ ꯀꯣꯔꯧꯅ ꯁꯤꯡꯂꯛꯇꯒꯤ ꯏꯔꯪ ꯂꯪꯅ ꯊꯣꯔꯛꯏ ꯈꯣꯝꯂꯦꯟ ꯃꯤꯀꯞ ꯇꯥꯜꯂꯤꯕ ꯇꯥꯏꯕꯪ ꯀꯌꯥꯁꯨ ꯃꯤꯀꯞ ꯊꯣꯛꯅꯔꯛꯏ ꯃꯥꯒꯤ ꯁꯤꯟꯊꯥꯗ ꯃꯥꯏꯄꯨꯅꯈ꯭ꯔꯤ ꯑꯁꯤꯒꯨꯝꯕ ꯁꯤꯡꯎ ꯊꯥꯡꯖꯤꯡ ꯑꯃꯗꯤ ꯃꯁꯥꯅ ꯋꯥꯌꯥꯡ ꯂꯩꯃꯥꯅꯤꯅ ꯇꯥꯏꯕꯪ ꯏꯃꯣꯝ ꯑꯣꯏꯕꯤ ꯋꯥꯈꯜ ꯆꯣꯏꯔꯕꯤ ꯅꯨꯄꯤ ꯑꯗꯨꯅ ꯉꯥꯎꯅ ꯐꯩꯅ ꯆꯠꯂꯤꯕꯗꯨꯒꯤ ꯃꯥꯏꯀꯩ ꯂꯥꯏꯔꯩꯃ ꯑꯌꯥꯡ ꯂꯩꯃꯅ ꯂꯥꯏꯅꯤꯡꯊꯧ ꯀꯦꯒꯦ ꯅꯤꯡꯉꯣꯜ ꯏꯃꯣꯝ ꯑꯁꯤ ꯋꯥꯈꯜ ꯆꯣꯏꯕ ꯑꯃꯒꯨꯝꯂꯕꯅꯤ ꯃꯈꯣꯡ ꯑꯁꯤꯅ ꯊꯥꯡꯕ ꯃꯥꯏꯀꯩ ꯑꯗꯨꯃꯛꯇꯗ ꯆꯠꯇꯨꯅ ꯂꯩꯔꯤ ꯑꯁꯨꯝ ꯆꯠꯄꯅ ꯍꯧꯖꯤꯛꯇꯤ ꯐꯅ ꯂꯥꯞꯅ ꯆꯠꯂꯛꯂꯤ ꯃꯁꯥꯁꯤꯁꯨ ꯍꯩꯔꯪ ꯇꯨꯔꯪꯂꯤ ꯂꯥꯏꯅꯤꯡꯊꯧꯅ ꯑꯃꯨꯛꯇ ꯏꯃꯣꯝ ꯃꯥꯒꯤ ꯊꯋꯥꯏꯕꯨ ꯀꯟꯕꯤꯌꯨꯗꯣ ꯁꯤꯡꯎ ꯊꯥꯡꯖꯤꯡ ꯃꯍꯥꯛꯁꯨ ꯋꯥꯈꯜ ꯀꯌꯥ ꯈꯜꯂꯤꯕꯅꯤ ꯏꯃꯣꯝ ꯑꯣꯏꯕꯤ ꯃꯍꯥꯛꯄꯨ ꯀꯟꯅꯤꯡꯕꯅ ꯄꯥꯝꯕꯩ ꯊꯤꯔꯤꯕꯅꯤ ꯑꯗꯨꯕꯨ ꯀꯟꯅꯤꯡꯉꯤ ꯍꯥꯏꯗꯨꯅ ꯀꯔꯝꯅ ꯇꯥꯏꯕꯪꯗꯗꯤ ꯐꯥꯎꯔꯨꯒꯅꯤ ꯃꯗꯨ ꯌꯥꯕ ꯅꯠꯇꯦ ꯈꯟꯕ ꯌꯥꯕ ꯋꯥꯈꯜ ꯈꯜꯂꯕ ꯇꯨꯡꯗ ꯍꯥꯏꯔꯛꯏ ꯏꯃꯣꯝ ꯑꯁꯤꯕꯨ ꯀꯟꯅꯕ ꯑꯩꯁꯨ ꯀꯔꯝ ꯇꯧꯁꯤꯒꯦ ꯈꯜꯂꯤꯕꯅꯤ ꯃꯈꯣꯡ ꯑꯁꯤꯅ ꯁꯨꯃꯛ ꯊꯥꯡꯕ ꯃꯥꯏꯀꯩꯗ ꯆꯠꯈ꯭ꯔꯕꯗꯤ ꯁꯣꯏꯗꯅ ꯈꯨꯗꯣꯡꯊꯤꯕ ꯅꯪꯗꯨꯅ ꯃꯊ꯭ꯋꯥꯏ ꯑꯁꯤ ꯊꯥꯕ ꯇꯥꯔꯤ ꯏꯃꯣꯝ ꯃꯥꯅ ꯆꯠꯄꯕꯨ ꯂꯝꯂꯦꯟ ꯀꯔꯤ ꯌꯧꯈ꯭ꯔꯕꯒꯤ ꯂꯝꯂꯦꯟ ꯊꯥꯡꯒꯂꯋꯥꯏ ꯇꯨꯡꯏꯟꯅꯔꯤ ꯂꯝꯂꯦꯟ ꯈꯥ ꯊꯤꯅꯨꯡꯉꯩ ꯄꯂꯥꯜꯂꯤ ꯍꯧꯖꯤꯛꯇꯤ ꯏꯃꯣꯝ ꯑꯁꯤ ꯂꯝꯂꯦꯟ ꯀꯥꯡꯁꯣꯏꯕꯤ ꯃꯥꯏꯀꯩ ꯄꯥꯡꯂꯤ ꯑꯁꯨꯝꯅ ꯂꯦꯞꯇꯅ ꯆꯠꯄ ꯑꯉꯥꯎꯕ ꯈꯣꯡꯆꯠꯅ ꯑꯀꯤ ꯇꯨꯖꯨꯡ ꯑꯃꯠꯇ ꯂꯩꯇ ꯋꯥꯈꯜꯅ ꯄꯨꯕ ꯃꯥꯏꯀꯩꯗ ꯃꯈꯣꯡꯅ ꯊꯥꯡꯕ ꯃꯐꯝꯗ ꯑꯗꯨꯃꯛ ꯆꯠꯂꯤꯗꯣ ꯁꯤꯡꯎ ꯊꯥꯡꯖꯤꯡ ꯃꯍꯥꯛꯅ ꯃꯃꯣꯝ ꯃꯥꯕꯨ ꯀꯟꯅꯕ ꯄꯣꯔꯝ ꯑꯃ ꯁꯤꯜꯂꯔꯤ ꯊꯤꯟꯊꯗꯨꯅ ꯊꯥꯡꯖꯤꯡ ꯂꯩꯀꯣꯜ ꯑꯗꯨꯗ ꯃꯆꯟ ꯏꯕꯦꯝꯃ ꯂꯣꯏꯃꯣꯝ ꯐꯑꯣꯏꯕꯤ ꯃꯥꯕꯨ ꯀꯧꯔꯔꯤ ꯂꯥꯏꯔꯩꯃ ꯃꯍꯥꯛꯁꯨ ꯄꯟꯊꯗꯨꯅ ꯂꯥꯛꯏ ꯂꯥꯏꯅꯤꯡꯊꯧ ꯊꯥꯡꯖꯤꯡꯅ ꯌꯣꯏꯕꯨ ꯂꯣꯏꯃꯣꯝ ꯂꯥꯏꯔꯦꯝꯕꯤ ꯄꯦꯃ ꯅꯪꯕꯨ ꯇꯥꯕꯤꯌꯨ ꯁꯤꯡꯎ ꯊꯥꯡꯖꯤꯡ ꯑꯩꯍꯥꯛꯅ ꯂꯥꯏꯔꯩꯃ ꯅꯍꯥꯛꯄꯨ ꯀꯧꯕꯗꯤ ꯁꯤꯡꯎ ꯑꯩꯒꯤ ꯃꯇꯦꯡ ꯄꯥꯡꯒꯗꯕꯅꯤ ꯌꯥꯋꯥ ꯄꯔꯩ ꯇꯥꯕꯗ ꯐꯑꯣꯏꯕꯤ ꯂꯥꯏꯔꯩꯃꯅ ꯈꯧꯔꯥꯡꯅꯅ ꯈꯨꯝꯂꯛꯏ ꯂꯥꯏꯅꯤꯡꯊꯧ ꯏꯕꯨꯡꯉꯣ ꯀꯔꯝꯕ ꯅꯌꯥꯊꯪ ꯂꯩꯕꯒꯤ ꯍꯦꯛꯇꯃꯛ ꯁꯤꯡꯒꯣꯏꯅꯕꯤꯌꯨꯗꯣ ꯂꯥꯏꯅꯤꯡꯊꯧ ꯅꯍꯥꯛꯀꯤ ꯃꯇꯦꯡꯕꯨ ꯊꯤꯟꯊꯗꯨꯅ ꯄꯥꯡꯖꯒꯦꯗꯣ ꯁꯤꯡꯎ ꯑꯩꯒꯤ ꯁꯥꯏꯒꯣꯟ ꯀꯦꯒꯦ ꯃꯣꯏꯔꯥꯡ ꯂꯩꯄꯥꯛꯇ ꯊꯥꯡꯖꯤꯡ ꯑꯩꯅ ꯄꯨꯕꯤꯗꯨꯅ ꯃꯄꯣꯛ ꯂꯥꯡꯉꯣꯜ ꯄꯣꯛꯈꯤꯕꯤ ꯏꯃꯣꯝ ꯑꯃꯒꯤ ꯊꯋꯥꯏꯁꯤ ꯇꯥꯏꯕꯪ ꯃꯤꯍꯨ ꯆꯪꯗꯨꯅ ꯑꯉꯥꯎ ꯋꯥꯈꯜ ꯆꯣꯏꯕ ꯍꯥꯏꯕꯗꯨ ꯑꯣꯏꯔꯤꯗꯣ ꯂꯝꯂꯦꯟ ꯂꯝꯕꯤ ꯂꯝꯃꯥꯛꯅ ꯃꯈꯣꯡ ꯑꯁꯤꯅ ꯊꯥꯡꯕ ꯃꯥꯏꯀꯩꯗ ꯆꯠꯇꯨꯅ ꯂꯩꯈ꯭ꯔꯤꯗꯣ ꯏꯃꯣꯝ ꯑꯣꯏꯕꯤ ꯃꯍꯥꯛꯄꯨ ꯅꯪꯅ ꯐꯥꯖꯤꯜꯂꯨꯗꯣ ꯁꯤꯡꯎ ꯊꯥꯡꯖꯤꯡ ꯂꯥꯏ ꯃꯔꯨ ꯈꯣꯌꯨꯝ ꯅꯪꯒꯤ ꯅꯊꯧꯗ ꯅꯆꯟꯅ ꯁꯣꯏꯗꯅ ꯄꯥꯡꯊꯣꯛꯆꯔꯒꯦ ꯍꯧꯅꯨꯕꯤ ꯁꯛꯇꯝ ꯂꯥꯡꯂꯒ ꯏꯃꯣꯝ ꯃꯥꯕꯨ ꯂꯃꯈꯥꯡꯗ ꯊꯠꯇꯨꯅ ꯃꯇꯝ ꯈꯔ ꯅꯥꯎꯀꯣꯟꯒꯦ ꯑꯉꯥꯎꯕ ꯋꯥꯈꯜ ꯍꯟꯗ꯭ꯔꯤ ꯐꯥꯎꯕ ꯏꯊꯥꯗ ꯆꯦꯠꯅ ꯊꯝꯒꯦꯗꯣ ꯁꯤꯡꯎ ꯊꯥꯡꯖꯤꯡꯅ ꯂꯥꯏꯔꯩꯃ ꯅꯪꯅ ꯏꯃꯣꯝ ꯃꯍꯥꯛꯄꯨ ꯇꯥꯏꯔꯣꯗꯣ ꯂꯥꯏꯅꯤꯡꯊꯧ ꯑꯩꯅ ꯀꯦꯒꯦ ꯃꯣꯏꯔꯥꯡ ꯑꯁꯤꯗ ꯂꯩꯔꯤꯕ ꯐꯠꯇ꯭ꯔꯕ ꯇꯥꯏꯕꯪ ꯀꯌꯥꯁꯤꯕꯨ ꯇꯥꯏꯒꯦꯗ ꯅꯊꯧ ꯄꯥꯡꯖꯔꯣ ꯂꯥꯏꯔꯩꯃ ꯃꯀꯣꯛ ꯅꯣꯅ ꯈꯨꯔꯨꯝꯂꯝꯂꯒ ꯐꯑꯣꯏꯕꯤ ꯂꯥꯏꯔꯦꯝꯕꯤ ꯑꯗꯣ ꯊꯥꯡꯖꯤꯡ ꯂꯩꯀꯣꯜ ꯊꯥꯗꯣꯛꯈ꯭ꯔꯤ ꯑꯁꯣꯝꯗꯅ ꯊꯣꯏꯕꯤ ꯑꯗꯣ ꯑꯅꯥꯕꯗꯣ ꯑꯁꯨꯝ ꯍꯦꯟꯖꯤꯜꯂꯛꯏ ꯑꯃꯥꯏꯕꯤ ꯀꯧꯗꯨꯅ ꯂꯥꯏ ꯇꯤꯟ ꯈꯨꯔꯨꯝꯍꯜꯂꯤ ꯑꯗꯨꯕꯨ ꯑꯗꯨ ꯐꯥꯎꯕ ꯑꯅꯥꯕꯗꯣ ꯈꯖꯤꯛ ꯐꯥꯎꯕ ꯐꯕꯒꯤ ꯃꯃꯤ ꯎꯗ꯭ꯔꯤ ꯊꯣꯏꯕꯤ ꯐꯃꯨꯡꯗ ꯍꯤꯞꯇꯨꯅ ꯂꯩꯔꯤ ꯃꯇꯥ ꯊꯥꯗꯣꯏꯒꯤ ꯄꯥꯎꯗꯣ ꯃꯍꯥꯛꯁꯨ ꯇꯥꯔꯤ ꯃꯇꯥꯒꯤ ꯄꯥꯎ ꯑꯗꯨꯕꯨ ꯇꯥꯔꯒ ꯃꯊꯃꯣꯏ ꯑꯗꯨ ꯌꯥꯝꯅ ꯅꯨꯡꯉꯥꯏꯖꯔꯝꯗꯦ ꯇꯠꯇꯅ ꯃꯃꯥ ꯃꯅꯝ ꯃꯁꯤꯡꯗ ꯄꯥꯎ ꯍꯪ ꯏꯅꯝꯃ ꯏꯇꯥ ꯊꯥꯗꯣꯏ ꯑꯗꯨꯕꯨ ꯃꯌꯨꯝꯗ ꯍꯜꯂꯛꯍꯧꯔꯕ꯭ꯔꯥ ꯑꯃꯨꯛꯁꯨ ꯃꯊꯟꯗ ꯍꯥꯏꯖꯩ ꯏꯇꯥ ꯑꯗꯣ
ꯑꯩꯉꯣꯟꯗ ꯁꯣꯏꯗꯅ ꯋꯥꯔꯧꯔꯝꯒꯅꯤ ꯃꯃꯥꯅ ꯅꯥꯔꯤꯉꯩ ꯁꯤꯔꯕ ꯃꯇꯨꯡ ꯑꯗꯨ ꯐꯥꯎꯕ ꯃꯥꯒꯤ ꯃꯅꯥꯛꯇ ꯂꯥꯛꯇꯨꯅ ꯃꯊꯃꯣꯏ ꯑꯗꯨꯕꯨ ꯊꯦꯝꯖꯤꯟꯕꯤꯗꯦ ꯍꯥꯏꯗꯨꯅ ꯃꯥꯅ ꯑꯩꯕꯨ ꯋꯥꯔꯧꯔꯝꯂꯒꯅꯤ ꯑꯁꯤ ꯍꯥꯏꯔꯒ ꯀꯞꯄꯤ ꯃꯅꯝ ꯃꯇꯥ ꯊꯣꯛꯅ ꯊꯦꯝꯖꯤꯜꯂꯤ ꯀꯞꯀꯅꯨꯁꯤ ꯃꯍꯥꯛꯄꯨ ꯐꯪꯅꯕ ꯑꯩꯈꯣꯏ ꯃꯌꯥꯝꯅ ꯀꯣꯏꯊꯤ ꯊꯤꯔꯤꯕꯅꯤ ꯃꯍꯥꯛ ꯃꯆꯤ ꯑꯃꯗ ꯁꯣꯏꯗꯅ ꯂꯩꯔꯝꯈꯤꯒꯅꯤ ꯅꯣꯡꯃꯗꯤ ꯁꯣꯏꯗꯅ ꯐꯪꯈꯤꯒꯅꯤꯗꯅ ꯍꯦꯟꯅ ꯈꯟꯖꯤꯜꯂꯨꯒꯅꯨ ꯅꯁꯥꯗꯣ ꯁꯣꯛꯄ ꯍꯦꯟꯖꯤꯟꯅꯕꯅꯤ ꯑꯗꯨꯒꯤ ꯁꯔꯨꯛ ꯆꯥꯛ ꯑꯁꯥꯕꯁꯤ ꯈꯔ ꯑꯗꯨꯝ ꯆꯥꯁꯤ ꯅꯪꯒꯤ ꯍꯛꯆꯥꯡ ꯑꯗꯨ ꯐꯒꯠꯂꯕꯗꯤ ꯅꯪꯁꯨ ꯌꯥꯎꯅ ꯊꯥꯗꯣꯏꯒꯤ ꯈꯣꯡꯒꯨꯜ ꯂꯤꯒꯗꯣꯏꯅꯤ ꯑꯁꯨꯝꯅ ꯀꯥꯏꯔꯕ ꯊꯃꯣꯏꯒꯤ ꯃꯩꯆꯥꯛꯇꯣ ꯊꯦꯝꯖꯤꯟꯕꯤꯔꯤ ꯋꯥꯈꯜ ꯆꯣꯏꯔꯕ ꯊꯥꯗꯣꯏ ꯑꯗꯨ ꯂꯝꯕꯤꯒꯤ ꯃꯇꯥꯏꯗꯨꯗ ꯆꯨꯝꯗ꯭ꯔꯤꯡꯅ ꯑꯗꯨꯃꯛ ꯆꯠꯂꯤ ꯂꯝꯂꯦꯟ ꯈꯥ ꯊꯤꯅꯨꯡꯉꯩ ꯌꯧꯕ ꯀꯥꯟꯗ ꯅꯨꯄꯤ ꯈꯔꯅ ꯃꯥꯕꯨ ꯐꯥꯖꯤꯟꯗꯨꯅ ꯊꯝꯃꯤ ꯅꯨꯄꯤ ꯑꯃꯅ ꯍꯪꯉꯤ ꯏꯕꯦꯝꯃ ꯅꯪꯕꯨ ꯀꯅꯥꯅꯣ ꯀꯗꯥꯏꯗꯒꯤꯅꯣ ꯅꯪꯕꯣ ꯊꯥꯗꯣꯏ ꯃꯈꯣꯡ ꯑꯗꯨ ꯁꯥꯡꯅ ꯇꯤꯡꯊꯣꯛꯇꯨꯅ ꯐꯝ ꯃꯈꯨꯠ ꯑꯗꯨꯅ ꯃꯀꯣꯛ ꯑꯗꯨ ꯀꯣꯏꯍꯣꯠ ꯍꯣꯠꯂꯤ ꯃꯤꯅ ꯉꯥꯡꯂꯤꯕ ꯁꯛꯂꯤꯕꯁꯤꯡ ꯑꯗꯣ ꯃꯍꯥꯛ ꯀꯔꯤꯁꯨ ꯇꯥꯗꯦ ꯃꯍꯥꯛꯀꯤ ꯃꯑꯣꯡ ꯃꯇꯧ ꯁꯦꯠꯂꯤꯕ ꯑꯃꯣꯠꯄ ꯐꯤꯖꯣꯜ ꯃꯗꯨꯕꯨ ꯎꯔꯒ ꯃꯤꯌꯥꯝꯁꯤꯡ ꯑꯗꯨꯅ ꯍꯥꯏꯅꯩ ꯅꯨꯡꯉꯥꯏꯇꯦꯗ ꯅꯨꯄꯤꯁꯦ ꯂꯩꯁꯥꯕꯤꯁꯨ ꯃꯥꯜꯂꯤ ꯂꯝꯕꯤ ꯂꯝꯖꯥꯎ ꯑꯁꯤꯗ ꯀꯣꯏꯆꯠ ꯆꯠꯇꯨꯅ ꯂꯩꯔꯤ ꯍꯥꯏꯕꯅꯤ ꯑꯃꯅ ꯑꯃꯨꯛ ꯍꯥꯏꯔꯛꯏ ꯃꯄꯣꯛꯀꯤ ꯑꯣꯏꯅ ꯇꯧꯔꯛꯄꯗꯤ ꯑꯣꯏꯔꯝꯂꯣꯏ ꯂꯃꯈꯥꯡꯗ ꯑꯣꯏꯈꯤꯕ ꯁꯣꯏꯗꯅ ꯑꯣꯏꯒꯅꯤ ꯑꯁꯨꯛ ꯑꯉꯥꯡ ꯑꯣꯏꯅ ꯃꯃꯥ ꯃꯄꯥꯗꯨꯗꯤ ꯊꯃꯣꯏ ꯀꯥꯏꯔꯝꯂꯅꯤꯗꯀꯣ ꯃꯌꯥꯝ ꯑꯗꯨꯅ ꯊꯥꯗꯣꯏꯕꯨ ꯐꯥꯖꯤꯟꯕꯤꯒꯦ ꯊꯧꯔꯥꯡ ꯑꯗꯨꯕꯨ ꯊꯥꯗꯣꯏꯗꯣ ꯃꯈꯣꯏꯅ ꯁꯣꯛꯂꯛꯄꯗꯨꯗ ꯃꯈꯨꯠ ꯑꯗꯨꯅ ꯐꯠ ꯐꯠ ꯀꯟꯊꯣꯛꯏ ꯃꯍꯥꯛꯄꯨ ꯐꯥꯖꯤꯟꯈꯤꯗꯧꯔꯦ ꯃꯇꯥꯒꯨꯝ ꯃꯁꯤꯜ ꯑꯗꯨꯗ ꯂꯥꯎꯏ ꯀꯅꯥ ꯀꯅꯥ ꯂꯩꯒꯦ ꯑꯩꯕꯨ ꯑꯃꯨꯛꯇ ꯀꯟꯕꯤꯌꯣ ꯃꯈꯣꯏꯅ ꯑꯩꯕꯨ ꯐꯥꯈꯤꯗꯧꯔꯦ ꯑꯩꯕꯨ ꯑꯃꯨꯛꯇ ꯀꯟꯕꯤꯌꯣ ꯀꯣꯏꯔꯥꯎ ꯂꯥꯎꯔꯒ ꯊꯨꯅ ꯃꯐꯝꯗꯨꯗꯒꯤ ꯆꯦꯟꯊꯣꯔꯛꯏ ꯑꯁꯨꯝꯅ ꯃꯈꯥ ꯄꯥꯡꯅ ꯂꯥꯛꯄꯅ ꯂꯝꯂꯦꯟ ꯀꯥꯡꯁꯣꯏꯕꯤ ꯌꯧꯔꯤ ꯂꯨꯛꯃꯥꯏ ꯄꯥꯟꯗꯨꯅ ꯍꯅꯨꯕꯤ ꯑꯃ ꯉꯥꯃꯨꯛ ꯌꯣꯜꯂꯤꯕꯗꯨꯒꯤ ꯃꯅꯥꯛꯇ ꯊꯥꯗꯣꯏꯗꯣ ꯊꯨꯅ ꯆꯪꯈ꯭ꯔꯤ ꯍꯅꯨꯕꯤ ꯑꯗꯨꯒꯤ ꯃꯅꯥꯛꯇ ꯐꯝꯊꯔꯒ ꯍꯥꯏꯔꯛꯏ ꯑꯩꯅ ꯆꯥꯛ ꯂꯥꯝꯃꯤ ꯄꯤꯖꯧ ꯍꯥꯏꯔꯨꯕꯗ ꯃꯈꯣꯏꯅ ꯑꯩꯉꯣꯟꯗ ꯐꯨꯔꯛꯏꯕꯅꯤ ꯇꯨ ꯑꯁꯤ ꯍꯥꯏꯔꯒ ꯁꯦꯠꯂꯤꯕ ꯐꯅꯦꯛ ꯑꯃꯣꯠꯄ ꯁꯦꯒꯥꯏꯕꯗꯣ ꯈꯔ ꯆꯤꯡꯈꯠꯂꯤ ꯗꯥꯛꯐꯝ ꯃꯩ ꯑꯅꯤ ꯑꯍꯨꯝ ꯂꯩꯔꯤꯕꯗꯣ ꯍꯅꯨꯕꯤ ꯑꯗꯨ ꯎꯔꯤ ꯏꯁ ꯍꯧꯅꯔꯤꯕ꯭ꯔꯥ ꯃꯈꯣꯏꯕꯨ ꯀꯔꯤꯁꯨ ꯃꯤꯅꯨꯡꯁꯤ ꯂꯩꯇ꯭ꯔꯕ ꯖꯥꯠꯂꯥ ꯑꯉꯥꯎꯕꯤꯗ ꯑꯁꯨꯝꯅ ꯆꯩ ꯊꯥꯕ ꯍꯧꯅꯕ꯭ꯔꯅꯤ ꯇꯧꯔꯤꯕꯁꯤꯕꯣ ꯊꯥꯗꯣꯏꯅ ꯑꯃꯨꯛ ꯍꯥꯏꯔꯛꯏ ꯆꯥꯛ ꯆꯥꯗꯕ ꯅꯨꯃꯤꯠ ꯅꯤꯅꯤ ꯁꯨꯔꯦ ꯑꯩ ꯆꯥꯛ ꯌꯥꯝꯅ ꯂꯥꯝꯃꯤ ꯑꯩꯕꯨ ꯆꯥꯛ ꯄꯤꯖꯕꯤꯌꯣ ꯑꯁꯤ ꯍꯥꯏꯔꯒ ꯃꯃꯤꯠꯇꯨꯅ ꯉꯥꯃꯣꯛꯇꯨꯗꯒꯤ ꯂꯨꯛꯃꯥꯏ ꯄꯥꯜꯂꯤꯕꯤ ꯍꯅꯨꯕꯤꯗꯣ ꯑꯉꯥꯎꯕꯤ ꯑꯗꯨꯒꯤ ꯃꯇꯧ ꯑꯗꯨ ꯎꯕꯗ ꯊꯃꯣꯏ ꯁꯣꯛꯅ ꯅꯨꯡꯉꯥꯏꯖꯗꯦ ꯑꯁꯨꯛ ꯑꯉꯥꯡ ꯑꯣꯏꯅ ꯋꯥꯈꯜ ꯆꯣꯏꯔꯦꯗꯣ ꯍꯥꯏꯗꯨꯅ ꯇꯛꯁꯤ ꯁꯣꯟꯖꯩ ꯍꯥ ꯅꯪꯕꯨ ꯀꯔꯤ ꯆꯥꯅꯤꯡꯒꯦ ꯁꯤ ꯀꯕꯣꯛ ꯑꯁꯤ ꯑꯣꯏꯅ ꯆꯥꯎ ꯆꯥꯐꯝ ꯑꯣꯏꯅꯕ ꯍꯅꯨꯕꯤ ꯑꯗꯨꯅ ꯀꯕꯣꯛ ꯈꯣꯏꯗꯨꯝ ꯑꯃ ꯊꯥꯗꯣꯏꯗ ꯄꯤ ꯊꯥꯗꯣꯏꯅ ꯃꯗꯨ ꯇꯥꯞ ꯂꯧꯏ ꯑꯗꯨꯒ ꯃꯁꯤꯜꯗꯨꯗ ꯊꯨꯅ ꯅꯝꯁꯤꯟꯈ꯭ꯔꯤ ꯀꯕꯣꯛꯇꯨꯕꯨ ꯑꯃꯨꯛ ꯄꯥꯏꯔꯗꯨꯅ ꯃꯈꯥ ꯄꯥꯡꯅ ꯆꯠꯈ꯭ꯔꯤ ꯍꯅꯨꯕꯤꯗꯨ ꯌꯦꯡꯗꯨꯅ ꯂꯩꯍꯧꯏ ꯅꯨꯃꯤꯠꯅ ꯀꯣꯛꯇꯣꯟꯗꯒꯤ ꯈꯖꯤꯛ ꯍꯥꯏꯊꯔꯛꯄ ꯃꯇꯥꯡꯁꯤꯗ ꯁꯤꯡꯂꯦꯝꯕꯗꯨ ꯀꯤꯒꯦ ꯀꯩꯊꯦꯜꯗ ꯊꯨꯡꯂꯔꯤ ꯄꯨꯔꯛꯄ ꯁꯤꯡꯖꯥꯗꯨ ꯌꯣꯜꯂꯝꯂꯒ ꯎꯔꯩꯔꯣꯝ ꯃꯈꯣꯡ ꯑꯗꯨ ꯇꯝꯅ ꯊꯨꯅ ꯌꯥꯡꯅ ꯂꯥꯛꯏ ꯅꯤꯡꯉꯣꯜ ꯑꯣꯏꯕꯤ ꯃꯍꯥꯛꯅ ꯍꯥꯟꯅ ꯉꯥꯏꯗꯨꯅ ꯂꯩꯔꯝꯂꯕꯗꯤ ꯄꯥꯈꯪ ꯑꯩꯗꯤ ꯑꯣꯟꯊꯣꯛꯅ ꯏꯀꯥꯏꯔꯅꯤꯗ ꯁꯤꯡꯂꯦꯝꯕ ꯆꯦꯟꯆꯠ ꯆꯠꯂꯤ ꯎꯔꯩꯔꯣꯝ ꯃꯈꯣꯡ ꯑꯗꯨ ꯌꯧꯕꯗꯗꯤ ꯀꯅꯥꯁꯨ ꯂꯩꯔꯝꯗ꯭ꯔꯤ ꯃꯍꯥꯛ ꯂꯥꯛꯇꯤ ꯂꯥꯛꯇ꯭ꯔꯤꯕ ꯑꯣꯏꯔꯦꯀꯣ ꯑꯩꯅ ꯍꯥꯟꯅ ꯊꯨꯡꯂꯕꯅꯤ ꯃꯥꯕꯨ ꯂꯥꯛꯄ ꯉꯥꯏꯔꯒꯦ ꯋꯥꯈꯜꯗ ꯅꯨꯡꯉꯥꯏ ꯏꯄꯥꯛꯇ ꯇꯥꯎ ꯃꯃꯤꯠ ꯑꯗꯨꯅ ꯃꯍꯥꯛꯅ ꯂꯥꯛꯀꯗꯕ ꯂꯝꯕꯤꯗꯨꯗ ꯌꯦꯡꯗꯨꯅ ꯂꯩ ꯉꯥꯏꯍꯥꯛ ꯉꯥꯏꯔꯦ ꯑꯗꯨꯕꯨ ꯂꯥꯛꯇ꯭ꯔꯤ ꯏꯈꯧ ꯂꯥꯡꯕ ꯊꯃꯣꯏꯗꯨꯗ ꯃꯑꯣꯟ ꯃꯑꯣꯟ ꯁꯨꯈꯠꯂꯛꯏ ꯃꯃꯤꯠꯇꯨꯅ ꯂꯝꯕꯤ ꯑꯗꯣꯝꯗ ꯌꯦꯡꯕꯗꯤ ꯂꯦꯞꯇꯦ ꯉꯥꯏꯍꯥꯛꯁꯨ ꯑꯃꯨꯛ ꯉꯥꯏꯔꯦ ꯑꯗꯨ ꯐꯥꯎꯕꯗ ꯂꯥꯛꯇ꯭ꯔꯤ ꯈꯜꯂꯤ ꯋꯥꯈꯜꯗ ꯂꯥꯛꯇꯦꯗ ꯃꯍꯥꯛꯁꯨ ꯅꯤꯡꯉꯣꯜ ꯑꯣꯏꯕꯤꯒꯤ ꯍꯧꯅꯁꯥ
깨두나 라이브기 오이랍니다. ngasi asi mayum thadokna shatlab oibasida mayum madu pak hek thadokpa ngamdraduna tawriba oiramgani asum haina khandokna singlembado shanau mahakpu ngaido ngaiba yaba ngairi adubu lakpa kaubadi marai khidra numit adasu makul sangkhikadawre pamel makhong aduda amuk lep amuk fammaga ngaisari lakmandrabaduda mathamoyado ningsha thiri wajari mayum chap chabiyado madi khanglabanati makha lambiyaduda khara amuk chatlagai adu fawbuda laktri pakhang thamoido singnabasu fawri shauningbasu fawri karam tawsige khali numit na kokto nadringai matamdai numit na makol sangkraba matam masi phawba ngaibada laktredra tasengna mahaki thanakhiba ngasigi numit asi kauriba chakla mahangna aibu tasengna nungsiba oirabani kaufam thoktina mahangna su tharamba numit aduga karigino mahangna hauzik phawba laktriba sibo singlemba lambi aduda mi kana satpra lakpra haidnigi adubu kanamata lakpa udri singlembado ngaiba yaba ngairabasu lakmandrabaduda mayum hallagi khalli lambe alado hanne yenglam urairo makhong aduda muk sanglamlaga mayum maikai pangkhri ningjaba shapom namakairi I khawlangwa matawuraga laisil manan noknabi saklamba wasak kaurabra asisu haiba ngamdi khangamdraba saina puduna amamba lambi jasari ngaijabagi wajabagi thamoy laiman oidi pakhang mitlu anina tarang laiji ihauri nungsi magi mayaina sietna ponsin khiba oibana mitlu pirang thumlari ontho ida nangi laiba asomdana wakhal soirabi angaubi thadoido lamlen kangsoibi lalaklaga ahingi matam maduda lamlen kumbi yaurakli loktak isai tam hauri mayum lamlen iting lai hauri kwaktagi nungsit ayingbana angauba thamoygi kanungda kayarak hanjin purabasu wakhal tarak padi ngamdri malang nungsit mahakna thadoygi lambeladu buthatuna khami adubu angaubi mahaki makongna thatliba thauri lisangado kanduna sali amambaduda kanasu ude mamit adunadi koyeng tasengna mahaki mataw adudi lai oi khraba mamampa aninasu lairam lendagi yengamdi ahuba kanamagi tu sungna famni thadoido sumlakpana kumbi turel yaurakli angaubi mahaki wakhalduda kari khalurabano khangdi makhong aduna turengi torbal tamna kumtharai ponshigi awaba saitheng kayabu khangamda angaubi wakhal soirabi yamagi mingtholbu kokningaira mahakni hiden mata tamlakpadi lamhanga oibaga turengi torbanga oibaga aingba nungsitna liri silai masaduda tapna yairari mamit aduna ambalak aduda akoibagi saktam madu udrabasu koina yengi angaubi mahaki mitlu anidagi nonglik kumna pirangado marul naina sentharai thadoi mapa thongare lamadi mama kabuk laigi naitom sasakhibi mamo mama yado nongdol thakta hannayeng khalli atiyada thokliba thajasu isi sina uri thawan mairik kayana kufet kafet ngali iroi loiba oina mama ida non tharaktuna
lepliba khongpham madugi mamangda silbi seladuda mun amuk yengthakri mairam maikai pangbada lairiba singsangdugi napomdagi khanghauda ingagi nongthang kuppagum mangalamaga loinana khaglai lepliba khongpham adu senthariba irep helaba isialaduda phan songthakri lairaima ayang laimagi makhutsu khaina yangkok asida panthoibi ima mahakisu saruk sauna yauri seloi lamai singdolda khubam yaduna laikhibi panthoibi singo singe langol langdai gi warida lairaima ayang laimasi panthoibi gi sayoni haidana thajani panthoibi gi wakhong laksage mapan tawroina yamadi maman laina mong namingbo anigi mabung taret ki mathanda sasabi mamom panthoibi lango sungda yambi lairaimani nongdol pakna wangbagi ngam khainai dabi matik mangal thoina laibi lai pum namna khoira oiduna sanduk liba lenphu maru oibi khudong thiba matamda taibangi konyang sesu oibi asauba thonglen lanbada pambai oibini mamom namapung marei pharaba kanda mamam panina panthoibibu khaba taram khoinu sada maralu hongduna awong un sauna tamki hausikti panthoibi saga yoli adubu nipa mayumda laiba hek haubadagi hauna yum panbagi haunabi maku mabengi mamangda fina mako khumdana makhoigi wa inna shattaba asina singba tayonaba thabak kaya tawraki mahaki makubo khabasi kanglaigi ningthauni panthoibi khaba mayumda laibada laikai koiduna hidel khoding irujaduna laithoi asigumba matang asida singu nongpoka panthoibiga thengnaki mangal naibi lairaima panthoibina turel langmai nungda lai sadinglingai masabi laining thau angauba khongjombaga thengnaki ani ado mitka sanari mitpham soiba ngamnadri ngai hak wangoi tungphamda ani ado manga lepna simbal momon noknari seklau sekna silok nabagum silok nari ani ado laining thau angau mahakti nunglon faunu ubani masano yengna hairi he bema panthoibi angau ba ai thamoina pambi nangi napabu sukide nabung bu sukidi aduga karigi damak khaba mayumda laibano nahanong matam mamada nabung ngangoi yoimong bana seloi ising lenda laiba kampung pata sadan balakpada nang naingonda hairam kiba wafam amasu laiba aduga aina hai kiba nungsiba arepa hikokpe yadraba pukningi wasu laiba shanoi bema nangna karigi damak wafam singadubu tungoi naram laga liklu pareng leng bagum mathang manau naina ngangna kraba wabu hongbano panthoibi mana khumlai pom namak taibang mapu mahaki thawin sinni langdai ngamdaba magum lainam chaw singela magum nasu aduk hakna ubino angauba mahakna makhatari tamphaw wangamlon nangdi khaba mayumda laiduna nuragum masopa thabak tawba yadi migi minok sangduna ikaiba phangba yaroi aduna ngasimak seloi singjawda selasi wafam asida tampha panthoibi mahak ngaksana khumlaklan iyum khabana kamdauba madugi wafam adu angauba mangonda karisu nasungni mahaki wafam adu makha tatharai
ꯑꯩꯈꯣꯏꯒꯤ ꯁꯦꯂꯣꯏ ꯂꯧ ꯇꯥꯕꯗ ꯁꯤꯟꯅꯕ ꯂꯩ ꯅꯣꯡꯃꯥꯏꯖꯤꯡꯒꯤ ꯁꯤꯡꯗꯣꯜ ꯅꯤꯡꯊꯤꯅ ꯐꯨꯒꯥꯏꯅ ꯁꯥꯠꯄ ꯂꯩ ꯁꯤꯡꯒꯤ ꯂꯝꯕꯤꯗ ꯁꯥꯠꯄ ꯂꯩꯕꯨ ꯇꯝꯐꯥ ꯅꯪꯒꯤ ꯅꯥꯞꯄꯗ ꯉꯥꯟꯅꯕꯨ ꯁꯤꯜꯂꯨꯔꯁꯤ ꯑꯉꯧꯕ ꯐꯨꯔꯩꯔꯣꯝꯕꯅ ꯈꯨꯜ ꯇꯥꯕꯗ ꯊꯛꯄꯤꯌꯨ ꯇꯣꯡꯖꯤ ꯊꯥꯗꯨꯅ ꯆꯨꯞꯄ ꯊꯛꯄꯤꯌꯨ ꯁꯦꯡ ꯋꯥꯏꯅ ꯁꯨꯡꯕ ꯑꯊꯨꯝꯕ ꯎꯃꯤ ꯇꯣꯟꯊꯨꯝꯍꯤ ꯌꯨꯉꯧ ꯄꯨꯟꯁ ꯑꯣꯡꯄ ꯂꯩꯌꯨ ꯑꯊꯨꯝꯕꯕꯨ ꯃꯔꯥꯡ ꯀꯥꯏꯅ ꯂꯩ ꯅꯁꯥꯕꯤꯒ ꯄꯨꯟꯅ ꯊꯛꯃꯤꯟꯅꯔꯨꯁꯤ ꯂꯪꯃꯥꯏ ꯅꯣꯡꯃ ꯆꯤꯡꯗꯕꯨ ꯋꯥꯡꯃꯥꯟꯅꯔꯨꯁꯤ ꯁꯦꯂꯣꯏ ꯆꯤꯡꯋꯥꯡ ꯊꯛꯇ ꯋꯥꯡꯅ ꯄꯥꯟꯃꯤꯟꯅꯔꯨꯁꯤ ꯇꯝꯐꯥ ꯅꯪ ꯃꯥꯏ ꯍꯥꯏꯒꯅꯨ ꯄꯥꯟꯊꯣꯏꯕꯤꯅ ꯈꯨꯝꯃꯛꯏ ꯁꯥꯕꯤ ꯑꯉꯧꯕ ꯊꯋꯥꯏꯒꯤ ꯊꯋꯥꯏ ꯑꯣꯏꯕ ꯇꯝꯐꯥ ꯑꯩꯅ ꯈꯥꯕ ꯃꯌꯨꯝꯗ ꯂꯩꯔꯛꯄꯁꯤ ꯈꯣꯔꯧ ꯅꯨꯃꯤꯠ 5ꯅꯤ ꯁꯨꯗ꯭ꯔꯤ ꯈꯥꯕꯅ ꯑꯩꯕꯨ ꯇꯥꯊꯤꯅ ꯇꯧꯗ꯭ꯔꯤ ꯁꯥꯒꯩꯅ ꯊꯧꯑꯣꯏꯗꯕꯁꯨ ꯇꯧꯗ꯭ꯔꯤ ꯑꯗꯨꯅ ꯃꯈꯣꯏꯗ ꯑꯩꯅ ꯋꯥ ꯀꯥꯏꯕ ꯍꯥꯏꯕ ꯃꯉꯝꯂꯣꯏ ꯃꯒꯨꯟ ꯆꯥꯎꯕ ꯏꯄꯥ ꯃꯇꯤꯛ ꯂꯩꯕ ꯏꯕꯨꯡꯁꯤꯡꯒꯤ ꯃꯋꯥꯕꯨ ꯍꯤꯛꯇꯣꯛꯇꯨꯅ ꯏꯆꯤꯜ ꯑꯁꯤꯅ ꯃꯥꯏ ꯍꯥꯏꯕ ꯉꯝꯂꯣꯏ 이사비 낭부 샤키보와 샤가도 홍키가노 마코이나 아이부 타오이 비락다바 마담마두부 푼낭 아이미나 키시 마두 다바다 농뽕나 아무 하이리 왕암론wo 다시 왕말란 파로이 사히 왕말란 곰치 아이코이나 셋가다바 누밋 마싱 락드나 누밋 타반 타나라시 아두가 마팜 까다이다 까라마 마tam다 우나시게 하이바드수 반토이비나 하이 카바나 루나 따우링아이 양바나 세나 사나 야우드링아이다 샷나바 누밋 마싱 타방암로이 아슈나 농복 반토이비 아니나 뭉시 농오나 라이링아이다 마붕앙오이 아난돌라 마살부 예응나 하이리 이베마 닝타우 마사우 라이기 마꼭 마이락다기야 토이비 오이나 나톤다 뻑락비 낭가 농복 닝타우 공점바가 나틱 나파 사나바 나코이 아니나 가리기 왕앙나람 리바노 농복 닝타우는 쿠마이 나살리비에마 땀파시 아이기 타와이 따자비 아이기 타와이나 빰자비야 시부 마마 바끼디 마붕 마우빠부 미 오이나 타나디 하이바시 아두다 가리기다만 마학나 카바 마윰다 라이바노 마기 마붕 라이 빠캉 마코이나 앙어우바 아이보 다욱식바노 나살리비에 마디 카바 마윰다 꼬이나 라이바 야로이 nga시기 누밋다 아이기 농시라비 반토이비아시 아이코이 농마이징다 까미너라시 하이바다 나살리비에 마나 짜치 하이바 야드리 요이몽마나 마서부 예행나 쿰레이 헤베마 땀파 낭기나 틱사바 닝타우 마사기 마파 사바 누파니 아두나 나붕 앙아우바나 하이바 와다 야다바 타우바노 싱라이 라이마 오이비 마틱 마굴 nga나리비 반토이비나 쿰마니 탕레 나마숭 라이기 마콕 오이바 나코이 아니나 하이바 와다 야다바 ngam바 나띠 아두가 샤비 이봉어 앙어우버시수 땀파 아이기 타와이 마뿌니 아두나 카바나 사우나바 마코이 샤가이나 타워이드나바기 아이학 랑파이 꼬이나 짜토끼 농싯 랑부 짜톡바다 이봉어 낭가 우나시 하이앵디 나하키 싱다 락드나 싱고이 마릴다 타용 록사우기 이싱다 이루자라기 아shum나 하이람라가 땀파 왕암론 반토이비슈 카바기 마란 야이드 할레 마탕기는 반토이비나 카바다 렘나잉아 파바니 하이질람라가 롱똥골 빠이두나 쉔고이 마릴기 싱다 nga 파발라 마팜마시다 농복 닝타우나 하나 nga이두는 레이람디 아니야도 우나리 농시와리 가야 색라금 챈덴나 뽐비금 실록 나라바똥다 농복나 하이리 히베마 낭부 농마이징 싱다이 코예니 뿐나 빤미느라시
ꯅꯌꯨꯝꯗ ꯑꯃꯨꯛ ꯍꯟꯈ꯭ꯔꯒꯅꯨ. ꯑꯗꯨꯕꯨ ꯃꯁꯤꯗꯁꯨ ꯄꯥꯟꯊꯣꯏꯕꯤꯅ ꯌꯥꯗ꯭ꯔꯦ. ꯈꯥꯕꯅ ꯊꯑꯣꯏꯗꯕ ꯇꯧꯗ꯭ꯔꯤ ꯍꯥꯏꯔꯤ. ꯃꯈꯥ ꯇꯥꯔꯛꯏ. ꯏꯕꯨꯡꯉꯣ, ꯅꯪꯅ ꯃꯁꯤ ꯇꯥꯡꯀꯨꯜ ꯁꯥꯗꯨꯅ ꯂꯥꯛꯎ. ꯐꯩꯖꯣꯝ ꯐꯩꯖꯩ ꯁꯦꯠꯂꯒ ꯏꯅꯐꯤ ꯃꯌꯨꯡ ꯍꯩꯅ ꯏꯜꯂꯒ ꯅꯅꯥꯗ ꯎꯇꯣꯡ ꯁꯤꯜꯂꯛꯎ. ꯄꯌꯥ ꯀꯥꯔꯟ ꯀꯣꯛꯇ ꯄꯨꯟ, ꯐꯥꯖꯦꯡ ꯆꯔꯣꯡ ꯊꯦꯠ, ꯁꯝꯈꯣꯡ ꯀꯣꯏꯅ ꯀꯛꯂꯒ ꯁꯔꯨ ꯐꯩꯅ ꯊꯦꯠꯇꯨꯅ ꯂꯩꯕꯥꯛ ꯍꯥꯏꯅꯕ ꯇꯥꯡꯈꯨꯜ ꯇꯣꯊꯤꯡ ꯁꯤꯅꯥꯏꯕꯕꯨ ꯅꯥꯃꯩꯗ ꯌꯦꯞꯇꯨꯅ ꯅꯈꯨꯠꯇ ꯈꯨꯠꯈꯥꯡ ꯍꯥꯞꯂꯒ ꯂꯤꯔꯨ ꯊꯃꯣꯏ ꯐꯥꯎꯕ ꯁꯤꯡꯂꯣ. ꯇꯦꯟꯃꯩ ꯁꯞꯅ ꯐꯥꯔꯣ, ꯅꯌꯥꯗ ꯂꯤꯔꯤ ꯆꯤꯛꯂꯛꯎ. ꯃꯊꯪ ꯃꯊꯪ ꯇꯧꯒꯗꯕꯁꯤꯡ ꯑꯗꯨ ꯄꯧꯁꯥꯔꯤ. ꯅꯨꯃꯤꯠ ꯈꯔꯒꯤ ꯃꯇꯨꯡꯗꯅꯤ. ꯅꯨꯃꯤꯠꯁꯤꯗꯗꯤ ꯅꯣꯡꯄꯣꯛꯅ ꯄꯥꯟꯊꯣꯏꯕꯤꯕꯨ ꯄꯨꯔꯛꯏ. ꯈꯥꯕ ꯁꯣꯛꯁꯨꯔꯣꯡꯕꯅ ꯃꯃꯧ ꯄꯥꯟꯊꯣꯏꯕꯤꯒꯤ ꯈꯣꯡꯒꯨꯜ ꯂꯤꯔꯛꯏ. ꯑꯗꯨꯕꯨ ꯈꯣꯡꯒꯨꯜ ꯏꯔꯝ ꯇꯥꯛꯂꯝꯃꯤ. ꯅꯣꯡꯄꯣꯛ ꯄꯥꯟꯊꯣꯏꯕꯤ ꯑꯅꯤꯅ ꯑꯁꯨꯝ ꯂꯥꯛꯄꯅ ꯁꯦꯂꯣꯏ ꯆꯤꯡ ꯌꯧꯔꯦ. ꯅꯣꯡꯄꯣꯛꯅ ꯍꯥꯏꯔꯛꯏ. ꯈꯥꯕ ꯃꯔꯧ ꯆꯥꯎꯕꯅꯤ. ꯑꯗꯨꯅ ꯏꯕꯦꯝꯃ, ꯁꯦꯂꯣꯏ ꯑꯩꯒꯤ ꯋꯥꯡ ꯆꯥꯎꯕ ꯆꯤꯡꯁꯥ ꯀꯩꯅ ꯃꯔꯥꯡ ꯀꯥꯏꯅ ꯂꯩꯕꯁꯤꯗ ꯌꯧꯔꯒꯨꯝꯁꯤ. ꯁꯦꯂꯣꯏ ꯂꯪꯃꯥꯏꯒꯤ ꯃꯥꯏꯀꯩ ꯑꯃꯗ, ꯑꯇꯣꯞꯄ ꯆꯤꯡꯁꯥꯡ ꯅꯥꯄꯣꯝ ꯑꯃꯗ ꯄꯨꯏ ꯂꯪꯅ ꯊꯟꯅ ꯍꯧꯕ ꯂꯣꯛꯆꯥꯎ ꯎꯖꯥꯎꯅ ꯃꯔꯥꯡ ꯀꯥꯏꯕ ꯂꯣꯛ, ꯁꯦꯂꯣꯏ ꯇꯣꯡꯇꯥꯔꯦꯡꯕꯒꯤ ꯂꯩꯐꯝ, ꯂꯪꯃꯥꯏ ꯃꯨꯇꯣꯡꯕꯒꯤ ꯂꯩꯐꯝ ꯂꯣꯝꯗ ꯂꯣꯠꯂꯨꯈꯤꯁꯤ. ꯑꯁꯨꯝꯅ ꯃꯐꯝ ꯑꯗꯨ ꯅꯣꯡꯄꯣꯛ ꯄꯥꯟꯊꯣꯏꯕꯤ ꯅꯨꯃꯤꯠ ꯅꯤꯅꯤ ꯊꯩꯗꯨꯅ ꯂꯣꯠꯈꯤ. ꯃꯁꯤꯒꯤ ꯇꯨꯡꯗ ꯁꯦꯂꯣꯏ ꯆꯤꯡꯗ ꯀꯥꯈꯠꯂꯛꯏ. ꯌꯥꯝꯅ ꯋꯥꯅ ꯀꯥꯈꯠꯂꯛꯏ ꯍꯥꯏꯕꯒꯤ ꯃꯐꯝ ꯑꯁꯤꯕꯨ ꯐꯈꯪꯊꯦꯜ ꯍꯥꯏꯗꯨꯅ ꯊꯣꯟꯈꯤ. ꯃꯁꯤꯗꯒꯤ ꯃꯇꯣꯜ ꯄꯛꯅ ꯊꯣꯏꯅ ꯍꯨꯟꯅ ꯀꯥꯈꯠꯂꯛꯂꯤ. ꯑꯁꯨꯝ ꯀꯥꯈꯠꯂꯛꯄꯅ ꯑꯃꯝꯕꯗ ꯂꯩꯁꯦꯝꯕ ꯂꯣꯛ, ꯅꯥꯐꯨ ꯁꯤꯟꯐꯨ ꯁꯤꯜ ꯑꯆꯝꯕ ꯂꯪꯃꯥꯏ ꯁꯅꯥ ꯍꯌꯥꯡꯁꯤꯡ ꯌꯧꯈ꯭ꯔꯦ. ꯄꯥꯟꯊꯣꯏꯕꯤꯒꯤ ꯃꯄꯥ ꯏꯕꯨꯡꯉꯣ ꯇꯥꯏꯔꯣꯏ ꯅꯥꯏ, ꯃꯃꯥ ꯏꯕꯦꯝꯃ ꯂꯥꯏꯅꯃꯨꯡ ꯅꯥꯃꯤꯡꯕꯨ, ꯃꯆꯥ ꯏꯕꯦꯝꯃ ꯇꯝꯐꯥ ꯋꯥꯉꯝꯂꯣꯟꯕꯨ ꯎꯅꯕ ꯂꯥꯛꯏ. ꯑꯋꯥꯡ ꯃꯥꯏꯀꯩꯗ ꯉꯥꯛꯄ ꯂꯥꯏ ꯑꯀꯣꯏꯕꯗ ꯂꯩꯕ ꯂꯥꯏ ꯃꯀꯣꯛ ꯊꯥꯡꯖꯤꯡꯁꯨ ꯃꯈꯣꯏ ꯑꯅꯤꯕꯨ ꯎꯅꯒꯦ ꯍꯥꯏꯕꯒꯤ ꯍꯌꯥꯡꯁꯤꯡꯗ ꯂꯥꯛꯂꯤ. ꯂꯥꯏꯒꯤ ꯑꯍꯜ ꯀꯧꯕꯔꯦꯜ ꯀꯧꯕ꯭ꯔꯨ ꯑꯁꯨꯞꯄ, ꯁꯣꯔꯥꯔꯦꯟꯒꯤ ꯃꯆꯥ ꯑꯍꯜ ꯈꯣꯔꯤ ꯐꯥꯕ, ꯏꯁꯤꯡꯒꯤ ꯃꯄꯨ ꯏꯈꯩꯔꯦꯜ ꯀꯌꯥ ꯑꯃ ꯅꯣꯡꯃꯥꯏꯖꯤꯡ ꯆꯤꯡꯗ ꯂꯥꯛꯂꯤ. ꯂꯥꯏ ꯃꯌꯥꯝ ꯇꯤꯜꯂꯗꯨꯅ ꯑꯆꯧꯕ ꯆꯤꯡꯖꯥꯎ ꯅꯣꯡꯃꯥꯏꯖꯤꯡꯗ ꯀꯥꯗꯨꯅ ꯇꯥꯕꯨꯡ ꯆꯤꯡꯒꯤ ꯆꯤꯡꯗꯣꯜꯗ ꯃꯒꯨꯟ ꯆꯥꯎꯕꯤ ꯄꯥꯟꯊꯣꯏꯕꯤꯒ ꯃꯁꯥꯕꯤ ꯅꯨꯡꯁꯤꯠꯇ ꯇꯣꯡꯕ ꯅꯣꯡꯄꯣꯛꯀ ꯃꯄꯨ ꯃꯅꯥꯏꯒ ꯎꯅꯔꯒ ꯋꯥꯔꯤ ꯋꯥꯇꯥꯏ ꯁꯥꯗꯨꯅ ꯈꯨꯔꯨꯝ ꯂꯩ ꯄꯥꯏꯅꯅ ꯅꯨꯡꯉꯥꯏꯔꯒ ꯅꯣꯡꯃꯥꯏꯖꯤꯡꯗ ꯁꯥꯠꯄ ꯁꯛꯀ ꯆꯨꯅꯅ ꯂꯩꯁꯥꯈꯜ ꯅꯤꯡꯊꯤꯕ ꯂꯩꯈꯜ ꯁꯦꯂꯣꯏꯅ ꯂꯧꯇꯥꯕꯗ ꯁꯤꯟꯅꯕ ꯂꯩ. ꯂꯪꯃꯥꯏꯁꯤꯡꯒꯤ ꯆꯤꯡꯅꯨꯡꯗ ꯁꯥꯠꯄ ꯂꯩꯕꯨ ꯂꯩ ꯃꯌꯥꯝ ꯌꯦꯟꯗꯨꯅ ꯑꯉꯧꯕ ꯈꯣꯡꯖꯣꯝꯕꯒ ꯃꯒꯨꯟ ꯆꯥꯎꯕꯤ ꯇꯝꯐꯥꯒꯕꯨ ꯇꯤꯜꯂꯤꯔꯤꯕ ꯂꯥꯏ ꯃꯌꯥꯝꯅ ꯁꯛꯈꯪ ꯃꯥꯏꯈꯪꯅꯔꯒ ꯂꯥꯏ ꯄꯨꯝꯅꯃꯛꯅꯁꯨ ꯃꯀꯥꯏꯐꯝꯗ ꯍꯟꯅꯈ꯭ꯔꯤ. ꯃꯁꯤꯒꯤ ꯇꯨꯡꯗ ꯅꯣꯡꯄꯣꯛꯅ ꯄꯣꯛꯄ ꯃꯆꯥ ꯎꯏꯄꯣꯛꯄꯤ ꯄꯨꯛꯆꯦꯜ ꯐꯠꯇꯕꯤ ꯑꯗꯨꯕꯨ ꯃꯩꯊꯥ ꯑꯣꯏꯅ ꯊꯥꯔꯒ ꯁꯥꯕꯨꯝ ꯅꯤꯡꯊꯧ ꯃꯍꯥꯔꯥꯕ ꯃꯇꯤꯛ ꯆꯥꯎꯕ ꯈꯝꯂꯥꯡꯕ ꯂꯩ ꯅꯨꯡꯇꯨ ꯐꯥꯎꯔꯕ ꯅꯣꯡꯁꯨꯞ ꯑꯔꯤꯕ ꯂꯥꯏ ꯃꯔꯤꯅ ꯐꯝꯕꯥꯜꯒꯤ ꯆꯥꯛꯂꯦꯟ ꯑꯣꯏꯈꯤ. ꯂꯥꯏꯒꯤ ꯃꯀꯣꯛ ꯊꯥꯡꯖꯤꯡꯅ ꯁꯅꯥꯒꯤ ꯇꯥꯡꯕꯜ ꯑꯣꯏꯈꯤ. ꯑꯋꯥꯡ ꯉꯥꯛꯄ ꯃꯥꯔꯖꯤꯡꯅ ꯈꯣꯡꯅ ꯅꯦꯠꯅꯕ ꯈꯨꯗꯥ ꯑꯣꯏ. ꯑꯗꯨꯒ ꯀꯧꯕ꯭ꯔꯨꯅ ꯇꯤꯜꯒꯤ ꯃꯁꯛ ꯑꯣꯏꯕ ꯁꯤꯗꯕ ꯂꯥꯏꯅ ꯄꯜ ꯑꯣꯏꯅ ꯉꯥꯛꯈꯤ. ꯈꯥ ꯃꯥꯏꯀꯩ ꯉꯥꯛꯄ ꯑꯆꯧꯕ ꯋꯥꯡꯕ꯭ꯔꯦꯜꯕꯨ ꯈꯨꯗꯥ ꯑꯣꯏꯔꯒ ꯅꯣꯡꯒꯤ ꯃꯄꯨ ꯑꯣꯏꯕ ꯏꯉꯥꯗ ꯀꯨꯝ ꯇꯝꯕ ꯂꯥꯏꯕꯨ ꯄꯣꯂꯥꯡꯈꯣꯛ ꯎꯌꯨꯡ ꯑꯣꯏꯅꯈꯤ. ꯃꯃꯥ ꯇꯝꯄꯥꯛ ꯂꯩꯔꯦꯟ ꯍꯟꯕꯤꯅ ꯐꯃꯨꯡ ꯑꯣꯏꯅꯈꯤ. ꯅꯣꯡꯃꯗꯣꯜ ꯑꯋꯥꯡꯕꯗ ꯄꯥꯏꯕ ꯂꯩꯆꯤꯜꯅ ꯊꯥꯒꯜ ꯑꯣꯏꯅꯈꯤ. ꯅꯨꯃꯤꯠꯅ ꯃꯩꯔꯥ ꯑꯆꯧꯕ ꯑꯃꯗꯤ ꯐꯨꯡꯒꯥꯒꯤ ꯃꯩ ꯑꯣꯏꯅꯈꯤ. ꯂꯩꯃꯔꯦꯜ ꯏꯃꯥ ꯁꯤꯗꯕꯤꯅ ꯈꯥ ꯋꯥꯡ ꯈꯞꯅꯕ ꯈꯩꯅ ꯌꯥꯡꯀꯣꯛ ꯃꯥꯕꯨ ꯈꯨꯠꯁꯤꯟꯅꯈꯤ. ꯑꯁꯨꯝꯅ ꯁꯦꯂꯣꯏ ꯂꯪꯋꯥꯏ ꯆꯤꯡꯗꯣꯜꯗ ꯅꯣꯡꯄꯣꯛ ꯄꯥꯟꯊꯣꯏꯕꯤ ꯑꯅꯤ ꯑꯗꯨ ꯂꯩꯈꯤ.
ꯑꯁꯨꯝꯅ ꯃꯇꯝ ꯈꯔꯒꯤ ꯇꯨꯡꯗ ꯁꯅꯥꯒꯤ ꯇꯥꯡꯕꯜ ꯑꯣꯏꯈꯤꯕ ꯂꯥꯏ ꯃꯀꯣꯛ ꯊꯥꯡꯖꯤꯡ ꯂꯥꯏ ꯃꯔꯨꯒꯤ ꯊꯧꯗꯣꯛ ꯀꯨꯝꯍꯩ ꯁꯥꯟꯅꯕꯒꯤ ꯃꯇꯝꯗꯣ ꯑꯣꯏꯔꯛꯈꯤ꯫ ꯃꯇꯝ ꯑꯁꯤꯗꯅꯤ ꯂꯥꯏꯔꯩꯃ ꯑꯌꯥꯡ ꯂꯩꯃꯒ ꯁꯦꯂꯣꯏꯁꯤꯡꯗꯒꯤ ꯌꯥꯡꯀꯣꯛ ꯂꯧꯗꯨꯅ ꯁꯤꯡꯎ ꯍꯔꯥꯎꯕꯁꯤꯒꯤ ꯃꯅꯨꯡ ꯆꯟꯅ ꯑꯌꯥꯡ ꯂꯩꯃ ꯀꯕꯣꯛ ꯆꯥꯏꯕꯤ ꯍꯥꯏꯗꯨꯅ ꯄꯥꯡꯊꯣꯛꯈꯤꯕꯗꯣ ꯌꯥꯡꯀꯣꯛ ꯑꯁꯤ ꯊꯥꯡꯖꯤꯡ ꯂꯩꯀꯣꯜꯗ ꯊꯝꯈꯤꯕꯅꯤ꯫